ꯑꯩꯈꯣꯏꯒꯤ ꯌꯥꯝ ꯄꯨꯛꯅꯤꯡ ꯅꯨꯡꯁꯤꯅꯤꯡꯉꯥꯏ ꯑꯣꯏꯕ ꯑꯩꯈꯣꯏꯒꯤ ꯂꯨꯄꯥ ꯂꯤꯁꯤꯡ 10 ꯈꯛ ꯑꯩꯈꯣꯏꯒꯤ ꯏꯔꯛꯇ ꯌꯧꯔꯛꯏ ꯃꯁꯤ ꯀꯃꯥꯏꯅ ꯌꯧꯔꯛꯈꯤꯕꯅꯣ ꯍꯥꯏꯔꯀꯥꯟꯗ ꯑꯩꯈꯣꯏꯒꯤ ꯀꯁꯥꯔꯒꯤ ꯕꯣꯟꯇꯤꯌꯥꯔꯄꯨꯔ ꯍꯥꯏꯔꯤꯕ ꯆꯥꯎꯈ꯭ꯔꯕ ꯑꯗꯨꯒꯨꯝꯕ ꯑꯩꯈꯣꯏꯒꯤ ꯃꯩꯇꯩ ꯈꯨꯟ ꯕꯣꯟꯇꯤꯌꯥꯔꯄꯨꯔꯁꯤꯒꯤ ꯑꯄꯨꯟꯕ ꯑꯩꯈꯣꯏꯒꯤ ꯅꯨꯄꯤꯒꯤ ꯁꯪꯁꯊꯥꯟꯅ ꯂꯩꯕ ꯏꯃꯥ ꯃꯔꯥꯐꯨꯒꯤ ꯑꯄꯨꯟꯕ ꯂꯨꯞ ꯑꯗꯨꯒ ꯀ꯭ꯂꯕ ꯑꯣꯔꯒꯅꯥꯏꯖꯦꯁꯟ ꯇꯣꯉꯥꯟ ꯇꯣꯉꯥꯟꯕ ꯑꯄꯨꯟꯕꯁꯤꯅ ꯄꯨꯟꯁꯤꯜꯂꯀꯥꯟꯗ URDS ꯍꯥꯏꯔꯤꯕ ꯕꯣꯟꯇꯤꯌꯥꯔꯄꯨꯔꯒꯤ ꯑꯁꯤꯒꯨꯝꯂꯕ ꯑꯩꯈꯣꯏꯒꯤ ꯌꯨꯅꯥꯏꯇꯦꯗ ꯔꯨꯔꯦꯜ ꯗꯤꯕꯂꯞꯃꯦꯟ ꯁꯣꯁꯥꯏꯇꯤ ꯍꯥꯏꯔꯤꯕꯁꯤꯅ ꯁꯤꯜ ꯂꯥꯡꯖꯗꯅ ꯉꯁꯤ ꯑꯩꯈꯣꯏ ꯏꯔꯛꯇ ꯍꯥꯏꯔꯤꯕ ꯖꯤꯔꯤꯕꯥꯝꯗ ꯑꯩꯈꯣꯏꯒꯤ ꯂꯝꯕꯤ ꯊꯣꯡ ꯅꯥꯇꯩ ꯆꯥꯕ ꯇꯣꯉꯥꯟ ꯇꯣꯉꯥꯟꯕ ꯔꯤꯂꯤꯐꯁꯤꯡꯗ ꯂꯩꯕꯁꯤꯡꯗꯨꯗꯤ ꯉꯁꯥꯏꯒꯤ ꯈꯨꯗꯤꯡꯃꯛꯁꯤꯡꯁꯦ ꯇꯆ ꯇꯧꯕ ꯉꯝꯕ ꯑꯗꯨꯒ ꯑꯩꯈꯣꯏꯅ ꯃꯐꯝꯁꯤꯗ ꯕꯣꯔꯣꯕꯦꯒꯥꯒꯤ ꯑꯁꯤꯒꯨꯝꯕ ꯁꯕ ꯗꯤꯕꯤꯖꯟꯁꯤꯒꯤ ꯑꯩꯈꯣꯏꯒꯤ ꯁꯤꯗꯩꯗ ꯂꯩꯕ ꯃꯩꯇꯩ ꯈꯨꯟ ꯃꯆꯥ ꯈꯔꯁꯤꯒꯤ ꯑꯣꯏꯅꯗꯤ ꯁꯦꯞꯁꯦ ꯍꯧꯖꯤꯛ ꯌꯥꯝ ꯋꯥꯅ ꯊꯣꯛꯄ ꯃꯐꯝꯁꯤ ꯍꯦꯛ ꯌꯧꯅꯤꯡꯉꯁꯨ ꯌꯧꯔꯛꯄ ꯉꯝꯗꯕ ꯇꯣꯉꯥꯟ ꯇꯣꯉꯥꯟꯕ ꯀꯁꯥꯔꯒꯤ ꯇꯣꯉꯥꯟ ꯇꯣꯉꯥꯟꯕ ꯑꯇꯣꯞ ꯑꯇꯣꯞꯄ ꯂꯥꯛꯅꯤꯡꯕꯗꯁꯨ ꯉꯝꯖꯗꯕ ꯍꯥꯏꯇꯥꯔꯦ ꯃꯈꯣꯏꯅ ꯑꯩꯈꯣꯏꯁꯦ ꯅꯤꯡꯁꯤꯡꯕꯤꯔꯒ ꯌꯥꯝ ꯅꯨꯡꯉꯥꯏꯇꯕ ꯑꯩꯈꯣꯏꯒꯤ ꯁꯤꯗ ꯈꯨꯡꯒꯥꯡꯅ ꯂꯩꯍꯧꯔꯀꯥꯟꯗ ꯉꯁꯤ ꯑꯗꯨꯒꯨꯝꯕ ꯊꯧꯗꯣꯛ ꯋꯥꯊꯣꯛ ꯃꯌꯥꯝꯁꯤꯒꯤ ꯃꯇꯨꯡ ꯏꯟꯅ ꯇꯧꯔꯀꯥꯟꯁꯤꯗ ꯑꯩꯈꯣꯏꯒꯤ ꯀꯟꯗꯤꯁꯟꯁꯤꯗ ꯀꯔꯤꯕꯨ ꯆꯥꯔꯤꯒꯦ ꯀꯔꯤꯕꯨ ꯊꯛꯏꯒꯕ ꯑꯋꯥꯄꯅ ꯊꯜꯂꯝꯒꯅꯤꯀꯣ ꯑꯗꯨꯕꯨ ꯑꯩꯈꯣꯏꯅ ꯄꯣꯠ ꯆꯩ ꯑꯣꯏꯅ ꯊꯥꯔꯛꯄ ꯉꯝꯗ꯭ꯔꯒꯁꯨ ꯑꯋꯥꯄꯇꯅ ꯊꯜꯂꯕ ꯑꯩꯈꯣꯏꯒꯤ ꯅꯣꯡꯃꯒꯤ ꯗꯔꯀꯥꯔ ꯇꯥꯕ ꯄꯣꯠ ꯃꯌꯥꯝ ꯑꯃꯈꯛ ꯑꯍꯣꯕ ꯂꯩꯔꯤꯕ ꯄꯣꯠꯁꯤꯡꯁꯦ ꯈꯔꯗꯁꯨ ꯃꯦꯟꯈꯠꯅꯕ ꯍꯥꯏꯗꯨꯅ ꯑꯗꯨꯒꯨꯝꯕ URDS ꯍꯥꯏꯔꯤꯕꯁꯤꯅ ꯁꯤꯜ ꯂꯥꯡꯗꯅ ꯀꯁꯥꯔꯒꯤ ꯏꯃꯥꯁꯤꯡꯒꯤ ꯑꯄꯨꯟꯕ ꯂꯨꯞ ꯀ꯭ꯂꯕ ꯑꯣꯔꯒꯅꯥꯏꯖꯦꯁꯟ ꯑꯄꯨꯟꯕꯁꯤꯡꯅ ꯄꯨꯟꯁꯤꯟꯗꯅ ꯉꯁꯤ ꯕꯣꯟꯇꯤꯌꯥꯔꯄꯨꯔꯒꯤ ꯑꯩ ꯍꯥꯏꯖꯔꯤ ꯀꯁꯥꯔ ꯕꯣꯟꯇꯤꯌꯥꯔꯄꯨꯔꯒꯤ ꯑꯄꯨꯟꯕ ꯏꯃꯥꯁꯤꯡꯒꯤ ꯂꯨꯞ ꯀ꯭ꯂꯕ ꯑꯣꯔꯒꯅꯥꯏꯖꯦꯁꯟꯒꯤ ꯕꯣꯟꯇꯤꯌꯥꯔꯄꯨꯔꯒꯤ ꯑꯄꯨꯟꯕ ꯂꯨꯞꯁꯤꯗ ꯉꯁꯤ ꯁꯤꯟꯖ ꯂꯥꯡꯖꯔꯤꯕ ꯑꯩꯈꯣꯏꯒꯤ URDS ꯍꯥꯏꯔꯤꯕ ꯀꯁꯥꯔꯒꯤ ꯁꯤꯒꯨꯝꯕ ꯑꯣꯔꯒꯅꯥꯏꯖꯦꯁꯟ ꯁꯣꯁꯥꯏꯇꯤ ꯑꯁꯤꯅ ꯁꯤꯟꯗꯅ ꯑꯩꯈꯣꯏ ꯑꯩ ꯅꯥꯛꯇ ꯂꯩꯔꯤꯕ ꯑꯩꯈꯣꯏꯒꯤ ꯑꯣꯖꯥ ꯔꯥꯖꯦꯟꯁꯤꯒꯤ ꯈꯨꯠꯁꯤꯗ ꯈꯨꯠꯊꯥꯡꯁꯤꯗ ꯉꯁꯤ ꯌꯧꯕꯤꯔꯛꯇꯅ ꯑꯩꯈꯣꯏ ꯔꯛꯇ ꯂꯩꯕꯒꯤꯗꯃꯛꯇ ꯕꯣꯟꯇꯤꯌꯥꯔꯄꯨꯔꯗ ꯂꯩꯕꯤꯔꯤꯕ ꯑꯄꯨꯟꯕ ꯏꯃꯥꯁꯤꯡ ꯑꯗꯨꯒ ꯑꯄꯨꯟꯕ ꯀ꯭ꯂꯕ ꯑꯣꯔꯒꯅꯥꯏꯖꯦꯁꯟ ꯁꯪꯁꯊꯥꯁꯤꯡ ꯈꯨꯗꯤꯡꯃꯛꯄꯨ ꯁꯤꯟꯕꯤ ꯂꯥꯡꯕꯤꯔꯤꯕ URDS ꯌꯥꯎꯅ ꯈꯨꯗꯤꯡꯃꯛꯁꯤꯡꯁꯤ ꯑꯋꯥꯡꯕ ꯊꯥꯛꯇ ꯏꯀꯥꯏ ꯈꯨꯝꯅꯕꯒ ꯂꯣꯏꯅꯅ ꯑꯁꯤꯒꯨꯝꯕ ꯊꯧꯗꯣꯛ ꯋꯥꯊꯣꯛꯁꯤ ꯅꯤꯡꯁꯤꯡꯕꯒꯤꯗꯃꯛꯇ ꯇꯦꯡꯅꯧꯄꯜ ꯃꯄꯨꯅꯁꯨ ꯍꯦꯟꯅ ꯍꯦꯟꯅ ꯌꯥꯏꯐꯕ ꯑꯗꯨꯒꯨꯝꯕ ꯕꯣꯟꯇꯤꯌꯥꯔꯄꯨꯔꯗ ꯃꯤꯌꯥꯝꯗꯒꯤ ꯍꯦꯟꯅ ꯉꯝꯕ ꯑꯗꯨꯒꯨꯝꯕ ꯆꯥꯎꯈꯠꯄ ꯋꯥꯠꯇ ꯄꯥꯗꯕ ꯂꯝꯗꯝ ꯑꯃ ꯑꯣꯏꯁꯅꯨ ꯍꯥꯏꯕ ꯋꯥꯈꯜꯁꯤꯒ ꯂꯣꯏꯅ ꯑꯋꯥꯡꯕ ꯊꯥꯛꯇ ꯏꯀꯥꯏ ꯈꯨꯝꯅꯕ ꯎꯠꯆꯔꯤ ꯑꯩꯈꯣꯏ ꯕꯣꯟꯇꯤꯌꯥꯔꯄꯨꯔꯒꯤ ꯑꯄꯨꯟꯕ ꯃꯩꯔꯥ ꯄꯥꯏꯕꯤ ꯏꯃꯥꯁꯤꯡ ꯀ꯭ꯂꯕ ꯑꯃꯁꯨꯡ ꯑꯇꯩ ꯑꯇꯩ ꯑꯣꯔꯒꯅꯥꯏꯖꯦꯁꯟꯁꯤꯡ ꯄꯨꯜꯂꯒ ꯖꯤꯔꯤꯕꯥꯝꯗ ꯑꯋꯥ ꯑꯅꯥ ꯇꯥꯔꯤꯕ ꯃꯐꯝꯗꯨꯒꯤ ꯃꯤꯑꯣꯏꯁꯤꯡꯗ ꯑꯉꯝꯕ ꯇꯦꯡꯕꯥꯡ ꯄꯤꯔꯨꯅꯕꯒꯤꯗꯃꯛꯇ ꯑꯩꯈꯣꯏ ꯕꯣꯟꯇꯤꯌꯥꯔꯄꯨꯔꯒꯤ ꯑꯣꯏꯅ ꯂꯥꯛꯂꯤꯕ ꯖꯨꯂꯥꯏꯒꯤ ꯇꯥꯡ 3 ꯌꯨꯝꯁꯀꯩꯁ ꯅꯨꯃꯤꯠꯇ ꯑꯩꯈꯣꯏ ꯇꯦꯡꯕꯥꯡ ꯈꯣꯡꯆꯠ ꯑꯃ ꯈꯣꯡꯁꯥꯟꯒꯅꯤ ꯃꯁꯤꯒꯤ ꯃꯥꯡꯑꯣꯏꯅꯅ ꯇꯦꯡꯕꯥꯡ ꯆꯠꯄꯤꯈꯤꯕ ꯀꯥꯡꯂꯨꯞ ꯀꯌꯥꯅ ꯌꯧꯕ ꯉꯝꯗꯅ ꯂꯩꯔꯤꯕ ꯃꯐꯝ ꯌꯧꯕ ꯉꯝꯗꯅ ꯂꯩꯔꯤꯕ ꯈꯨꯗꯣꯡꯆꯥꯗꯕꯅ ꯃꯔꯝ ꯑꯣꯏꯗꯅ ꯑꯩꯈꯣꯏ ꯕꯣꯔꯣꯕꯦꯒ꯭ꯔꯥ ꯍꯥꯏꯔꯤꯕ ꯃꯐꯝ ꯑꯁꯤꯗ ꯉꯁꯤꯃꯛ ꯑꯩꯈꯣꯏ ꯕꯣꯟꯇꯤꯌꯥꯔꯄꯨꯔꯒꯤ ꯃꯥꯏꯀꯩꯗꯒꯤ ꯂꯨꯄꯥ ꯂꯤꯁꯤꯡ 10 ꯈꯛ ꯑꯩꯈꯣꯏ ꯃꯇꯦꯡ ꯑꯣꯏꯅ ꯑꯩꯈꯣꯏ ꯄꯤꯖꯈꯤ ꯃꯈꯣꯏꯅꯁꯨ ꯌꯥꯝꯅ ꯍꯔꯥꯎꯅ ꯇꯥꯛꯄꯤꯔꯛꯏ ꯃꯐꯝꯗꯨꯗ ꯂꯩꯕ ꯑꯣꯖꯥ ꯔꯥꯏꯁ꯭ꯔꯝꯒꯤ ꯔꯥꯖꯦꯟ ꯀꯧꯕ ꯑꯣꯖꯥ ꯑꯃꯒꯤ ꯈꯨꯠꯊꯥꯡꯗ ꯑꯩꯈꯣꯏꯅ ꯌꯧꯍꯟꯖꯕꯅꯤ ꯏꯃꯦꯖꯁꯤꯡꯗꯣ ꯌꯥꯝꯅ ꯍꯔꯥꯎꯕꯗꯣ ꯎꯕꯗ ꯑꯩꯈꯣꯏ ꯕꯣꯟꯇꯤꯌꯥꯔꯄꯨꯔꯒꯤ ꯏꯃꯥ ꯏꯟꯗꯣꯜ ꯀ꯭ꯂꯕ ꯑꯣꯔꯒꯅꯥꯏꯖꯦꯁꯟ ꯄꯨꯝꯅꯃꯛꯅ ꯌꯥꯝ ꯁꯥꯊꯤꯅ ꯅꯨꯡꯉꯥꯏꯕ ꯄꯦꯟꯕ ꯐꯣꯡꯗꯣꯛꯏ ꯑꯗꯣ ꯃꯁꯤꯒꯤ ꯃꯈꯥ ꯇꯥꯕꯗ ꯑꯩꯈꯣꯏ ꯂꯥꯛꯂꯤꯕ ꯌꯨꯝꯁꯀꯩꯁ ꯅꯨꯃꯤꯠꯇ ꯑꯩꯈꯣꯏ ꯑꯃꯨꯛ ꯍꯟꯅ ꯖꯤꯔꯤꯕꯥꯝꯗ ꯇꯣꯉꯥꯟ ꯇꯣꯉꯥꯟꯕ ꯔꯤꯂꯤꯐ ꯀꯦꯝꯞꯁꯤꯡ ꯂꯩꯔꯤꯕ ꯃꯐꯝꯁꯤꯡꯗ ꯆꯠꯇꯨꯅ ꯑꯩꯈꯣꯏ ꯉꯝꯖꯕ ꯇꯦꯡꯕꯥꯡ ꯈꯣꯡꯆꯠ ꯈꯔ ꯃꯇꯦꯡ ꯄꯤꯕꯒꯤꯗꯃꯛꯇ ꯑꯩꯈꯣꯏ ꯁꯦꯝ ꯁꯥꯖꯔꯤ